Manipuri Wari Pambi Channel tabiriba pumnamakpu amuh hana taramna okchari ngasi su mayamge ngaihak pothananabagidamak anauba Manipuri Phungawari macha ani khaktang puduna lakchari ahanbagi Phungawari asigi maming Budki Thaujal Phungawari se hana taminarase thaina mamangaida laibak amada yamna luna sana tinaba nupa ahum khak lerami makoi ahum lausing singi mathauna lei makoi ahumak ningthau khalli ningthauna su makoi gi mathauna maringjel khangduna luna sana taubi matam khara leiraga hairiba leibak asida thangnaba leibak ki ningthauna landaraklammi ningthauna makoi ahumbu kaukhalaga hairaklammi marup nakoi ahumgi thauna ai khangi handak yumthangnaba leibakna landaraklibase nakoi ahumna maithiba pidaba yadre lalase koina hek ngambada nakoi ahumda aigi leibak tangkhai ama pigani ani suba ningthaugum nungaina palhangani wa ado tabada harauraduna makoi ahumna kanna honaduna landarakliba ningthau adubu irai laina maithiba pire adubu lal loiraba matamdadi ningthau ado hainakhiba wa ngaktre makoi ahumda leibak tangkhai ama piyu haiba yadre ningthauga khatnabadagi maribak thadoktuna atopa leibak amada lakle makoi ahumna umang phauduna asum lakpada numita khiduna khongnang amagi makhongda ahing yareklammi makoi ahumgi marakta ani amana tumlaga khwaidagi naha oibaduna sangi mana tumdana sum sangduna leiringaida nongyai yorakpa adwaida Bud ama thoraklamni Budtuna naha aduda sengau ama piraga hairai se sengau silau masidagi nangna lauthokningba se lauthou lauthokpagi loiba nairoi aduga mingonda tadi haidokanu asi hairamlaga Bud ado mangthokre tumlam manupa ani na haugalakpada Bud thengnaruba naha aduna haidokningbana khangba ngamdraduna thaudok ado amata sithadana tamle mathangi numita yai maduna sanglaga ahalga nahaga do tummi ngarangumna nongyai hek yaurakpada Bud ado amuk thoraklaga sangliba nupa aduda khulai ama piraga hairai masida hek yengbada uningba pumnamak uba phangani aduga mingonda tadi haidokanu masi hairamlaga Bud ado mangthokre tumlam manupa ani aduna hugulakpada Bud thengnaruba mi aduna thaudoksing ado amata sithadana tamle mathangi ahingda khwaidagi ahal oibaduna sanglaga naha ani ado tumlammi adugi numitasu Bud ado amuk thoraktuna sanmasina saba singa ama piraga hairammi singa asina hek hongbada prithivigi mi pumnamak tillani asi hairamlaga Bud ado mangthokre nongalaga ahal aduna maruk naha ani aduda wafam ado tamthokle Mitrangi khulai ahum ado puraduna lamkoiba ahum ado awang pang na khongsala i khara chatlaga mata saba mafam ama yenglaga mitrangi sengaudagi se lauthoklaga phajaraba konunga ma sare aduga minai masalga loinana makoi ahum ado nungaina leire nongma makoi ahumna makoibu tanthorakpa ningthau adubu chak kaure ningthauga loinana sak chaba lakhibi asingbi masanupi aduna khalami ipana tanthokki manupa ahum asina asuk thuna ina khunkribasi maram ama leiba tai masi khaladuna nupa ahum adubu konungda sak amuk kaure makoi ahumgi masada khulai ahum khak itha tha dabado ubada ningthaugi masanupi ado yamna singnarami mana khalli khulai singase soidana matik magul leiba tai aduna khak thadoktribani aduna laurage khalladuna makoina tumna himna duna pothari ngaida makoina paiba khulai aduga chap manaba ahum khak saraga thamjille asengbaduna lotsinduna thamkhre nongale adubu ningthausu masanupisu minai misel singsu amata udabaduda ngakladuna uningbata ubu ngamba khulai ado paikhattuna yengbada mahut chindokhrabανina karimata udre singado amuk paikhattuna khonglubadasu mi kana amata laktre tanja sida ningthauna manai sing thajinduna
ꯃꯈꯣꯏ ꯑꯍꯨꯝꯕꯨ ꯇꯞ ꯇꯥꯅ ꯐꯨꯍꯜꯂꯒ ꯀꯣꯅꯨꯡꯗꯒꯤ ꯇꯥꯟꯊꯣꯔꯛꯂꯦ꯫ ꯃꯈꯣꯏ ꯑꯍꯨꯝ ꯂꯝꯕꯤ ꯀꯥꯏꯅꯗꯨꯅ ꯃꯥꯒꯤ ꯆꯦꯟꯅꯈ꯭ꯔꯦ꯫ ꯃꯈꯥ ꯄꯥꯡꯅ ꯆꯠꯈꯤꯕ ꯅꯍꯥ ꯑꯗꯨꯅ ꯅꯨꯃꯤꯠ ꯇꯥꯊꯣꯛꯈꯤꯕꯗꯒꯤ ꯍꯩꯕꯤ ꯑꯃꯒꯤ ꯃꯈꯣꯡ ꯑꯃꯗ ꯂꯦꯛꯅꯅꯕ ꯁꯦꯝ ꯁꯥꯔꯦ꯫ ꯆꯥꯛ ꯂꯥꯃꯟꯗꯨꯅ ꯄꯥꯜꯂꯤꯕ ꯍꯩꯕꯤ ꯑꯗꯣ ꯑꯃ ꯍꯦꯛꯂꯒ ꯀꯣꯛ ꯆꯥꯊꯣꯛꯂꯨꯔꯦ꯫ ꯍꯩꯕꯤ ꯑꯗꯣ ꯆꯥꯔꯨꯕꯗ ꯅꯍꯥ ꯑꯗꯨꯒꯤ ꯃꯅꯥꯇꯣꯟ ꯑꯗꯣ ꯑꯁꯨꯝ ꯁꯥꯡꯗꯣꯔꯛꯂꯦ꯫ ꯃꯅꯥꯇꯣꯟ ꯑꯗꯣ ꯊꯤꯡꯕ ꯌꯥꯗꯅ ꯖꯤꯔꯤ ꯁꯥꯡꯗꯣꯔꯛꯄꯅ ꯑꯋꯥꯡ ꯄꯥꯡꯅ ꯆꯠꯈꯤꯕ ꯃꯔꯨꯞ ꯑꯅꯤ ꯑꯗꯨꯅ ꯂꯩꯔꯤꯕ ꯃꯐꯝ ꯑꯗꯣ ꯌꯧꯈ꯭ꯔꯦ꯫ ꯑꯉꯛꯄ ꯊꯧꯗꯣꯛ ꯑꯗꯣ ꯎꯕꯗ ꯃꯈꯣꯏ ꯑꯅꯤꯅ ꯅꯥꯇꯣꯟꯒꯤ ꯈꯣꯡꯒꯨꯜ ꯂꯤꯗꯨꯅ ꯂꯥꯛꯄꯗ ꯍꯩꯕꯤ ꯃꯈꯣꯡꯗ ꯅꯨꯄꯥ ꯑꯃ ꯃꯅꯥꯇꯣꯟ ꯁꯥꯡꯗꯣꯛꯈꯤꯕꯒꯤ ꯑꯔꯨꯝꯕ ꯑꯃꯗꯤ ꯑꯅꯥꯕ ꯃꯩꯆꯥꯛ ꯈꯥꯡꯕ ꯉꯝꯗ꯭ꯔꯗꯨꯅ ꯂꯩꯃꯥꯏꯗ ꯑꯣꯟꯊꯣꯏꯅ ꯈꯥꯡꯂꯝꯕꯗꯣ ꯊꯦꯡꯅꯔꯨꯔꯦ꯫ ꯍꯪꯅꯔꯛꯄꯗ ꯃꯈꯣꯏꯒꯤ ꯃꯔꯨꯞ ꯅꯍꯥ ꯑꯗꯨꯅꯤ ꯍꯥꯏꯕ ꯈꯪꯂꯦ꯫ ꯅꯨꯃꯤꯠꯇꯨꯒꯤ ꯑꯍꯤꯡꯗꯨꯃ ꯃꯈꯣꯏ ꯍꯩꯕꯤ ꯃꯈꯣꯡꯗ ꯑꯗꯨꯝ ꯂꯦꯛꯃꯤꯟꯅꯔꯦ꯫ ꯑꯊꯦꯡꯕ ꯑꯍꯤꯡ ꯅꯣꯡꯌꯥꯏ ꯌꯧꯔꯛꯄꯗ ꯍꯥꯟꯅꯅ ꯈꯣꯡꯅꯥꯡ ꯃꯈꯣꯡꯗ ꯊꯦꯡꯅꯈꯤꯕ ꯕꯨꯠꯇꯣ ꯑꯃꯨꯛ ꯊꯣꯔꯛꯂꯦ꯫ ꯋꯥꯔꯤ ꯁꯥꯟꯅꯔꯕ ꯃꯇꯨꯡꯗ ꯕꯨꯠꯅ ꯃꯅꯥꯇꯣꯟ ꯁꯥꯡꯗꯣꯛꯂꯤꯕ ꯅꯨꯄꯥ ꯑꯗꯨꯗ ꯍꯩꯕꯤ ꯑꯀꯪꯕ ꯃꯆꯦꯠ ꯑꯃ ꯄꯤꯖꯕꯗꯒꯤ ꯃꯅꯥꯇꯣꯟ ꯑꯁꯥꯡꯕꯗꯣ ꯑꯁꯨꯝ ꯇꯦꯟꯁꯤꯟꯈꯤꯗꯨꯅ ꯍꯥꯟꯅꯒꯤ ꯐꯤꯕꯝꯗ ꯄꯣꯞ ꯇꯥꯔꯝꯃꯤ꯫ ꯊꯧꯗꯣꯛ ꯑꯗꯣ ꯎꯕꯗ ꯃꯈꯣꯏ ꯑꯍꯨꯝ ꯍꯔꯥꯎꯔꯦ꯫ ꯑꯗꯨꯗꯒꯤ ꯃꯈꯣꯏꯅ ꯕꯨꯠꯇ ꯍꯧꯈꯤꯕ ꯊꯧꯗꯣꯛ ꯄꯨꯝꯅꯃꯛ ꯇꯝꯗꯨꯅ ꯇꯥꯍꯜꯂꯦ꯫ ꯕꯨꯠꯅ ꯇꯥꯛꯄ ꯃꯇꯨꯡ ꯏꯟꯅ ꯍꯩꯕꯤ ꯑꯁꯪꯕ ꯈꯔꯒ ꯑꯀꯪꯕ ꯈꯔꯒ ꯄꯨꯔꯗꯨꯅ ꯅꯤꯡꯊꯧ ꯃꯆꯥꯅꯨꯄꯤꯒꯤ ꯃꯐꯝꯗ ꯂꯃꯟ ꯈꯨꯝꯅꯅꯕꯒꯤꯗꯃꯛꯇ ꯀꯣꯅꯨꯡ ꯇꯥꯅ ꯂꯥꯛꯂꯦ꯫ ꯀꯣꯅꯨꯡ ꯃꯌꯥ ꯌꯧꯔꯕꯗ ꯃꯔꯨꯞ ꯑꯍꯨꯝ ꯑꯗꯣ ꯌꯨꯝ ꯑꯃꯗ ꯂꯣꯠꯇꯨꯅ ꯂꯩꯔꯦ꯫ ꯑꯗꯨꯒ ꯀꯣꯅꯨꯡꯒꯤ ꯆꯥꯛ ꯊꯣꯡꯕ ꯅꯨꯄꯥ ꯑꯃꯗ ꯂꯣꯟꯅ ꯉꯥꯡꯅꯔꯒ ꯅꯤꯡꯊꯧ ꯃꯆꯥꯅꯨꯄꯤꯒꯤ ꯆꯥꯛꯂꯨꯛꯇ ꯃꯁꯛ ꯎꯍꯟꯗꯅ ꯍꯩꯕꯤ ꯑꯁꯪꯕ ꯃꯆꯦꯠ ꯑꯃ ꯍꯥꯞꯆꯤꯜꯍꯜꯂꯦ꯫ ꯍꯩꯕꯤ ꯑꯁꯪꯕ ꯃꯆꯦꯠ ꯑꯃ ꯌꯥꯎꯈꯤꯕ ꯆꯥꯛ ꯑꯗꯣ ꯆꯥꯔꯨꯕꯗꯒꯤ ꯅꯤꯡꯊꯧ ꯃꯆꯥꯅꯨꯄꯤꯒꯤ ꯃꯅꯥꯇꯣꯟ ꯑꯗꯣ ꯈꯪꯍꯧꯗꯅ ꯄꯪꯁꯥꯡꯗ ꯁꯥꯡꯗꯣꯔꯛꯂꯦ꯫ ꯅꯤꯡꯊꯧ ꯃꯆꯥꯅꯨꯄꯤ ꯑꯗꯣ ꯅꯥꯇꯣꯟ ꯁꯥꯡꯗꯣꯛꯄꯒꯤ ꯑꯅꯥꯕ ꯈꯥꯡꯕ ꯉꯝꯗ꯭ꯔꯗꯨꯅ ꯑꯌꯣ ꯍꯥꯏꯗꯨꯅ ꯐꯃꯨꯡꯗ ꯑꯣꯟꯅ ꯊꯣꯏꯅ ꯈꯥꯡꯂꯝꯃꯤ꯫ ꯄꯥꯎ ꯑꯁꯦ ꯂꯩꯕꯥꯛ ꯄꯨꯝꯕ ꯇꯥꯅꯔꯦ꯫ ꯅꯤꯡꯊꯧꯅ ꯂꯩꯕꯥꯛ ꯁꯤꯟꯕ ꯊꯨꯡꯅ ꯂꯥꯎꯊꯣꯛꯏ, ꯅꯥꯇꯣꯟ ꯁꯥꯡꯗꯣꯛꯄꯒꯤ ꯑꯀꯤꯕ ꯐꯪꯂꯕ ꯂꯩꯅꯥ ꯑꯁꯤꯕꯨ ꯂꯥꯌꯦꯡꯗꯨꯅ ꯐꯍꯟꯕ ꯉꯝꯕ ꯅꯨꯄꯥꯗ ꯅꯤꯡꯊꯧꯒꯤ ꯃꯆꯥꯅꯨꯄꯤ ꯂꯨꯍꯣꯡꯒꯅꯤ꯫ ꯋꯥꯁꯦ ꯇꯥꯕꯗ ꯃꯔꯨꯞ ꯑꯍꯨꯝ ꯇꯥꯅꯔꯒ ꯅꯍꯥ ꯑꯗꯨꯕꯨ ꯃꯥꯏꯕ ꯁꯥꯍꯜꯂꯗꯨꯅ ꯅꯤꯡꯊꯧ ꯃꯆꯥꯅꯨꯄꯤꯒꯤ ꯑꯅꯥꯕ ꯂꯥꯌꯦꯡꯅꯅꯕ ꯊꯥꯈ꯭ꯔꯦ꯫ ꯅꯍꯥ ꯑꯁꯤꯅ ꯅꯤꯡꯊꯧꯒꯤ ꯀꯣꯅꯨꯡ ꯃꯅꯨꯡꯗ ꯆꯪꯂꯛꯂꯒ ꯅꯤꯡꯊꯧꯗ ꯅꯆꯥ ꯏꯕꯦꯝꯃꯒꯤ ꯑꯅꯥꯕꯁꯦ ꯂꯥꯏꯕꯛ ꯑꯃꯨꯛꯇ ꯌꯦꯡꯖꯒꯦ ꯍꯥꯏꯔꯨꯔꯦ꯫ ꯅꯤꯡꯊꯧꯅ ꯍꯔꯥꯎꯅ ꯇꯔꯥꯝ ꯑꯣꯛꯂꯒ ꯍꯥꯏꯔꯛꯏ, ꯌꯦꯡꯕꯤꯌꯨ ꯑꯣꯖꯥ ꯃꯥꯏꯕ, ꯂꯩꯕꯥꯛ ꯑꯁꯤꯒꯤ ꯃꯥꯏꯕ ꯐꯅ ꯌꯥꯝꯅ ꯂꯥꯛꯇꯨꯅ ꯌꯦꯡꯈ꯭ꯔꯕꯅꯤ, ꯀꯔꯤꯃꯠꯇ ꯀꯥꯟꯅꯗꯦ꯫ ꯑꯩꯒꯤ ꯏꯆꯥꯅꯨꯄꯤꯁꯦ ꯑꯌꯨꯛꯀꯤꯅ ꯀꯣꯔꯧ, ꯅꯨꯃꯤꯗꯥꯡꯒꯤꯅ ꯊꯥꯖ ꯑꯣꯏꯅ ꯇꯨꯅ ꯆꯥꯟꯅ ꯊꯝꯖꯕ ꯏꯆꯥꯅꯨꯄꯤꯅꯤ꯫ ꯃꯥꯅ ꯃꯥꯡꯈ꯭ꯔꯕꯗꯤ ꯅꯤꯡꯊꯧ ꯑꯩꯗꯤ ꯂꯣꯏꯔꯦꯗꯣ꯫ ꯃꯥꯒꯤ ꯊꯋꯥꯏ ꯑꯁꯦ ꯑꯣꯖꯥꯅ ꯑꯃꯨꯛꯇꯗꯤ ꯀꯟꯕꯤꯌꯨꯅꯦ꯫ ꯃꯥꯏꯕ ꯁꯥꯔꯤꯕ ꯅꯍꯥꯗꯨꯅ, ꯏꯅꯤꯡꯊꯧ ꯀꯔꯤꯃꯠꯇ ꯋꯥꯕꯤꯔꯒꯅꯨ, ꯑꯩꯅ ꯐꯅꯅꯕ ꯂꯥꯌꯦꯡꯖꯒꯅꯤ ꯑꯁꯤ ꯍꯥꯏꯔꯗꯨꯅ ꯂꯥꯌꯦꯡꯕ ꯍꯧꯔꯦ꯫ ꯅꯍꯥ ꯃꯥꯏꯕꯅ ꯍꯧꯅꯕꯤ ꯈꯌꯣꯝ ꯂꯥꯛꯄ, ꯆꯕꯥꯟ ꯊꯥꯕꯅꯆꯤꯡꯕ ꯇꯧꯔꯦ꯫ ꯃꯗꯨꯗꯁꯨ ꯑꯅꯥꯕꯁꯦ ꯐꯕ ꯉꯝꯗ꯭ꯔꯦ꯫ ꯃꯥꯏꯕꯅ ꯍꯥꯏꯔꯛꯏ, ꯅꯆꯥ ꯏꯕꯦꯝꯃꯒꯤꯁꯤ ꯌꯥꯝꯅ ꯂꯨꯕ ꯑꯅꯥꯕ ꯍꯥꯏꯕꯗꯣ ꯑꯣꯏꯔꯦ, ꯄꯥꯛ ꯐꯧ ꯍꯥꯏꯕ ꯌꯥꯔꯣꯏꯗꯧꯔꯤ꯫ ꯏꯕꯦꯝꯃꯅ ꯃꯤꯅꯝ ꯁꯣꯔꯤ ꯇꯧꯗꯨꯅ ꯃꯤꯒꯤ ꯃꯄꯣꯠ ꯈꯔ ꯂꯧꯔꯨꯔ ꯃꯥꯜꯂꯦ꯫ ꯃꯗꯨꯒꯤ ꯂꯪꯖꯔꯨꯕ ꯃꯔꯥꯜ ꯑꯗꯨꯅ ꯃꯔꯝ ꯑꯣꯏꯔꯗꯨꯅ ꯑꯅꯥꯕꯁꯦ ꯐꯕ ꯌꯥꯔꯔꯣꯏ꯫ ꯋꯥꯁꯦ ꯇꯥꯕꯗ ꯅꯤꯡꯊꯧ ꯃꯆꯥꯅꯨꯄꯤ ꯑꯗꯣ ꯏꯀꯥꯏꯔꯞ ꯇꯧꯅ ꯃꯥꯅ ꯂꯧꯔꯨꯕ ꯃꯤꯇ꯭ꯔꯪꯒꯤ ꯄꯣꯠꯆꯩꯁꯤꯡ ꯑꯗꯣ ꯂꯣꯏꯅ ꯄꯤꯊꯣꯔꯛꯂꯦ꯫ ꯃꯗꯨ ꯐꯪꯂꯕ ꯃꯇꯨꯡꯗ ꯃꯥꯏꯕ ꯁꯥꯔꯤꯕ ꯅꯍꯥ ꯑꯗꯨꯅ ꯃꯃꯜ ꯌꯥꯝꯂꯕ ꯍꯤꯗꯥꯛꯀꯤ ꯃꯑꯣꯡꯗ ꯍꯩꯕꯤ ꯑꯀꯪꯕ ꯈꯔ ꯄꯨꯊꯣꯔꯛꯇꯨꯅ ꯄꯤꯖꯔꯦ꯫ ꯃꯗꯨ ꯍꯦꯛ ꯆꯥꯕꯗꯒꯤ ꯅꯤꯡꯊꯧ ꯃꯆꯥꯅꯨꯄꯤꯒꯤ ꯁꯥꯡꯂꯝꯕ ꯃꯅꯥꯇꯣꯟ ꯑꯗꯣ ꯑꯁꯨꯝ ꯇꯦꯟꯁꯤꯜꯂꯛꯇꯨꯅ ꯍꯥꯟꯅꯒꯤ ꯃꯑꯣꯡ ꯑꯗꯣ ꯀꯥꯏꯗꯅ ꯍꯟꯖꯤꯟꯈ꯭ꯔꯦ꯫ ꯃꯗꯣ ꯎꯕꯗ ꯅꯤꯡꯊꯧ ꯑꯃꯗꯤ ꯑꯉꯝ ꯑꯊꯧ ꯄꯨꯝꯅꯃꯛ ꯌꯥꯝꯅ ꯍꯔꯥꯎꯅꯈꯤ꯫ ꯃꯔꯨꯞ ꯑꯍꯨꯝ ꯑꯗꯣ ꯅꯤꯡꯊꯧꯒꯤ ꯃꯔꯥ ꯃꯊꯨꯝ ꯑꯃꯠꯇ ꯂꯧꯗꯅ ꯂꯩꯕꯥꯛ ꯀꯣꯏꯕ ꯑꯃꯨꯛ ꯆꯠꯈꯤ꯫ ꯑꯔꯥꯟꯕ ꯊꯕꯛꯀꯤ ꯃꯍꯩꯗꯤ ꯑꯋꯥꯕ ꯏꯀꯥꯏꯕ ꯅꯪꯕ ꯅꯠꯇꯅ ꯑꯇꯩ ꯀꯔꯤꯁꯨ ꯑꯣꯏꯗꯦ ꯍꯥꯏꯕꯒꯨꯝꯅ ꯅꯤꯡꯊꯧꯒꯤ ꯃꯆꯥꯅꯨꯄꯤ ꯑꯗꯣ ꯃꯥꯅ ꯇꯧꯔꯨꯕ ꯐꯠꯇꯕ ꯊꯕꯛꯀꯤꯗꯃꯛꯇ ꯑꯋꯥꯕ ꯑꯃꯗꯤ ꯆꯣꯞꯄ ꯅꯪꯈꯤ꯫ ꯃꯊꯪꯒꯤ ꯑꯔꯣꯏꯕ ꯐꯨꯡꯒꯥꯋꯥꯔꯤ ꯑꯁꯤꯒꯤ ꯃꯃꯤꯡꯅ ꯅꯨꯃꯤꯠ ꯃꯥꯟꯕ ꯊꯥꯖ ꯃꯥꯟꯕ꯫
ꯊꯥꯏꯅ ꯃꯃꯥꯡꯉꯩꯗ ꯂꯩꯕꯥꯛ ꯑꯃꯗ ꯅꯤꯡꯊꯧ ꯑꯃ ꯄꯥꯜꯂꯝꯃꯤ. ꯅꯤꯡꯊꯧ ꯑꯁꯦ ꯑꯍꯜ ꯐꯅ ꯌꯥꯝꯅ ꯑꯣꯏꯁꯤꯜꯂꯛꯂꯦ, ꯑꯗꯨꯕꯨ ꯃꯆꯥꯗꯤ ꯑꯃꯠꯇ ꯄꯣꯛꯇꯦ. ꯂꯥꯏꯗ ꯊꯧꯅꯤꯖꯕꯗꯒꯤ ꯃꯥꯒꯤ ꯃꯍꯥꯔꯥꯅꯤ ꯑꯗꯣ ꯃꯤꯔꯣꯜꯂꯝꯃꯤ. ꯑꯁꯤꯒꯨꯝꯕ ꯇꯥꯟꯖꯥ ꯑꯁꯤꯗ ꯍꯤꯡꯆꯥꯕꯤ ꯑꯃ ꯂꯩꯕꯥꯛ ꯑꯃ ꯇꯨꯝꯅ ꯃꯤ ꯆꯥꯊꯣꯛꯂꯒ ꯅꯤꯡꯊꯧ ꯑꯁꯤꯅ ꯂꯩꯔꯤꯕ ꯂꯩꯕꯥꯛ ꯑꯁꯤꯗ ꯂꯥꯛꯇꯨꯅ ꯍꯥꯏꯔꯔꯦ, "ꯍꯦ ꯅꯤꯡꯊꯧ, ꯅꯆꯥ ꯑꯃ ꯑꯩꯉꯣꯟꯗ ꯄꯤꯌꯨ, ꯅꯠꯇ꯭ꯔꯕꯗꯤ ꯅꯪꯒꯤ ꯂꯩꯕꯥꯛꯀꯤ ꯃꯤ ꯇꯨꯝꯅ ꯆꯥꯊꯣꯛꯂꯒꯅꯤ." ꯅꯤꯡꯊꯧꯅ, "ꯑꯩꯒꯤꯗꯤ ꯏꯆꯥ ꯂꯩꯖꯗꯦ" ꯍꯥꯏꯔꯦ. "ꯐꯔꯦ, ꯑꯗꯨꯗꯤ ꯑꯩꯅ ꯅꯪꯉꯣꯟꯗ ꯅꯆꯥ ꯁꯣꯏꯗꯅ ꯄꯤꯒꯅꯤ. ꯍꯌꯦꯡ ꯃꯥꯅ ꯄꯥꯈꯪ ꯐꯥꯔꯛꯂꯕ ꯃꯇꯝꯗ ꯑꯩꯉꯣꯟꯗ ꯄꯨꯔꯛꯇꯨꯅ ꯄꯤꯔꯒꯗꯕꯅꯤ" ꯍꯥꯏꯔꯝꯂꯒ ꯃꯥꯒꯤ ꯂꯩꯐꯝꯅꯆꯤꯡꯕ ꯇꯥꯛꯂꯝꯂꯒ ꯍꯤꯡꯆꯥꯕꯤ ꯑꯗꯣ ꯄꯥꯏꯈ꯭ꯔꯦ. ꯅꯤꯡꯊꯧ ꯑꯗꯣ ꯑꯋꯥ ꯅꯨꯡꯉꯥꯏ ꯑꯅꯤ ꯌꯥꯅꯅ ꯂꯩꯍꯧꯏ. ꯃꯇꯝꯒꯤ ꯃꯇꯨꯡ ꯏꯟꯅ ꯅꯤꯡꯊꯧ ꯑꯗꯣ ꯃꯆꯥꯅꯨꯄꯥ ꯑꯅꯤ ꯐꯪꯖꯔꯦꯗꯣ. ꯑꯍꯜ ꯑꯗꯨꯕꯨꯅ ꯅꯨꯃꯤꯠ ꯃꯥꯟꯕ ꯀꯧꯔꯦ, ꯑꯇꯣꯟꯕ ꯑꯗꯨꯕꯨꯅ ꯊꯥꯖ ꯃꯥꯟꯕ ꯍꯥꯏꯅ ꯃꯤꯡ ꯊꯣꯜꯂꯦ. ꯅꯨꯃꯤꯠ ꯃꯥꯟꯕ, ꯊꯥꯖ ꯃꯥꯟꯕ ꯑꯅꯤ ꯑꯗꯣ ꯑꯁꯨꯝ ꯆꯥꯎꯔꯛꯇꯨꯅ ꯄꯥꯈꯪ ꯐꯥꯔꯛꯂꯦ. ꯅꯤꯡꯊꯧ ꯑꯗꯣ ꯍꯤꯡꯆꯥꯕꯤꯒꯤ ꯋꯥ ꯅꯤꯡꯁꯤꯡꯂꯛꯇꯨꯅ ꯋꯥꯕꯅ ꯇꯨꯝꯕ ꯆꯥꯕ ꯃꯐꯝ ꯈꯪꯈꯤꯗꯦ. ꯑꯁꯨꯝꯅ ꯅꯨꯃꯤꯠ ꯀꯌꯥꯅꯤ ꯍꯧꯈ꯭ꯔꯦ. ꯅꯣꯡꯃꯗꯤ ꯍꯤꯡꯆꯥꯕꯤꯅ ꯈꯪꯍꯧꯗꯅ ꯂꯥꯛꯂꯒ ꯅꯤꯡꯊꯧꯗ ꯅꯆꯥ ꯄꯤꯔꯣ ꯍꯥꯏꯔꯔꯦ. ꯅꯤꯡꯊꯧꯅ ꯑꯋꯥꯕꯒ ꯂꯣꯏꯅꯅ ꯍꯌꯦꯡꯃꯛ ꯊꯥꯔꯛꯂꯒꯦ ꯍꯥꯏꯕꯗꯒꯤ ꯍꯤꯡꯆꯥꯕꯤ ꯑꯗꯣ ꯍꯟꯈ꯭ꯔꯦ. ꯃꯊꯪꯒꯤ ꯅꯨꯃꯤꯠ ꯑꯗꯨꯒꯤ ꯑꯍꯤꯡꯗ ꯃꯅꯥꯎꯅꯨꯄꯥ ꯊꯥꯖ ꯃꯥꯟꯕꯒꯤ ꯃꯃꯪꯗ ꯀꯅꯥꯒꯨꯝꯕ ꯑꯃ ꯂꯥꯛꯇꯨꯅ, "ꯅꯪ ꯍꯌꯦꯡ ꯆꯠꯂꯨ, ꯑꯗꯨꯒ ꯑꯁꯨꯝ ꯇꯧ" ꯍꯥꯏꯗꯨꯅ ꯃꯊꯪ ꯇꯥꯛꯂꯔꯦ. ꯑꯌꯨꯛꯇ ꯅꯤꯡꯊꯧꯅ ꯃꯆꯥ ꯑꯅꯤꯒꯤ ꯃꯔꯛꯇ ꯀꯅꯥꯕꯨ ꯊꯥꯁꯤꯒꯦ ꯍꯥꯏꯗꯨꯅ ꯋꯥꯅ ꯈꯜꯂꯤꯉꯩꯗ ꯊꯥꯖ ꯃꯥꯟꯕꯅ ꯃꯥ ꯆꯠꯆꯒꯦ ꯍꯥꯏꯔꯔꯦ. ꯅꯤꯡꯊꯧꯅ ꯌꯥꯔꯗꯨꯅ ꯆꯠꯅꯅꯕ ꯁꯦꯝ ꯁꯥꯔꯦ. ꯀꯣꯅꯨꯡꯒꯤ ꯁꯒꯣꯜꯁꯪꯗꯒꯤ ꯃꯪꯗ ꯇꯥꯛꯂꯝꯕ ꯈ꯭ꯋꯥꯏꯗꯒꯤ ꯁꯣꯟꯕ, ꯑꯍꯜ ꯑꯣꯏꯔꯕ, ꯃꯌꯥꯡ ꯀꯪꯂꯕ ꯁꯒꯣꯜ ꯑꯃ ꯆꯤꯡꯊꯣꯔꯛꯂꯦ. ꯁꯒꯣꯜ ꯑꯗꯣ ꯊꯣꯏꯗꯤꯡ ꯈꯨꯕꯥꯝ ꯑꯃꯒ ꯍꯨꯞ ꯃꯇꯣꯟ 8ꯀ ꯄꯤꯖꯕꯗꯒꯤ ꯅꯣꯏꯊꯣꯔꯛꯂꯦ. ꯐꯖꯔꯕ ꯁꯒꯣꯜ ꯑꯃ ꯑꯣꯏꯈ꯭ꯔꯦ. ꯁꯒꯣꯜ ꯑꯗꯣ ꯊꯧꯔꯗꯨꯅ ꯂꯥꯏꯅ ꯄꯤꯕ ꯊꯥꯡ ꯑꯃꯒ ꯊꯥꯖ ꯃꯥꯟꯕꯅ ꯍꯤꯡꯆꯥꯕꯤꯒꯤ ꯃꯅꯥꯛꯇ ꯆꯠꯈ꯭ꯔꯦ. ꯃꯥꯅ ꯑꯁꯨꯝ ꯃꯅꯤꯡ ꯄꯥꯡꯅ ꯂꯥꯛꯄꯗ ꯂꯝꯕꯤꯗ ꯐꯤꯉꯧ ꯁꯥꯡꯗ꯭ꯔꯣꯡ ꯁꯥꯡꯅ ꯐꯩꯅ ꯊꯥꯗꯨꯅ ꯂꯩꯔꯝꯕ ꯊꯦꯡꯅꯔꯨꯔꯦ. ꯊꯥꯖ ꯃꯥꯟꯕꯅ ꯁꯒꯣꯜꯗꯒꯤ ꯀꯨꯝꯊꯔꯒ ꯈꯨꯔꯨꯛ ꯈꯨꯗꯛ ꯀꯨꯟꯗꯨꯅ ꯈꯨꯔꯨꯝꯖꯩ. ꯐꯤ ꯃꯈꯥ ꯑꯗꯨꯗꯒꯤ ꯂꯝꯈꯜ ꯂꯥꯏꯔꯦꯝꯕꯤ ꯍꯧꯒꯠꯂꯛꯂꯦ. ꯂꯥꯏꯔꯦꯝꯕꯤ ꯑꯗꯨꯅ ꯊꯥꯖ ꯃꯥꯟꯕꯅ ꯆꯠꯀꯗꯕ ꯂꯝꯕꯤ, ꯃꯥꯅ ꯇꯧꯔꯨꯒꯗꯕ ꯊꯕꯛꯁꯤꯡ ꯂꯣꯏꯅ ꯇꯥꯛꯄꯤꯔꯦ. ꯈꯨꯔꯨꯝꯂꯝꯂꯒ ꯊꯥꯖ ꯃꯥꯟꯕ ꯁꯒꯣꯜ ꯈꯨꯔꯨꯞ ꯊꯥꯅ ꯊꯧꯗꯨꯅ ꯂꯥꯏꯔꯦꯝꯕꯤꯅ ꯇꯥꯛꯄꯤꯕ ꯂꯝꯕꯤ ꯑꯗꯣꯝꯗ ꯂꯥꯛꯂꯦ. ꯂꯝꯕꯤ ꯂꯝꯈꯥꯏ ꯑꯃ ꯌꯧꯔꯛꯂꯦ. ꯃꯗꯨꯗꯒꯤ ꯅꯣꯡꯆꯨꯞ ꯄꯥꯡꯅ ꯆꯪꯈ꯭ꯔꯤꯕ ꯂꯝꯕꯤ ꯑꯗꯣꯝꯗ ꯑꯃꯨꯛ ꯆꯪꯁꯤꯜꯂꯛꯂꯦ. ꯑꯁꯨꯝ ꯆꯪꯁꯤꯜꯂꯛꯄꯗ ꯍꯤꯡꯆꯥꯕꯤ ꯑꯗꯣ ꯊꯦꯡꯅꯔꯦ. ꯃꯩ ꯉꯔꯪ ꯍꯧꯒꯠꯇꯨꯅ ꯈꯥꯡ ꯑꯆꯧꯕ ꯑꯃꯗ ꯊꯥꯎ ꯊꯟꯅ ꯍꯩꯖꯤꯜꯂꯒ ꯊꯥꯎ ꯄ꯭ꯔꯣꯛ ꯁꯧꯗꯨꯅ ꯂꯩꯔꯝꯕꯗꯣ ꯊꯥꯖ ꯃꯥꯟꯕꯅ ꯊꯦꯡꯅꯔꯨꯔꯦ. ꯍꯤꯡꯆꯥꯕꯤꯅ, "ꯅꯪꯗꯤ ꯀꯔꯤꯒꯤꯅꯣ ꯑꯁꯨꯛ ꯊꯦꯡꯂꯛꯂꯤꯕ?" ꯍꯪꯕꯗ ꯊꯥꯖ ꯃꯥꯟꯕꯅ, "ꯑꯉꯥꯡ ꯅꯋꯥ ꯑꯣꯏꯕꯗꯨꯗ ꯂꯝꯕꯤ ꯂꯝꯁꯥꯡ ꯆꯠꯄꯗ ꯋꯥꯗꯨꯅ ꯈꯔ ꯄꯣꯊꯥꯖꯔꯛꯂꯦ" ꯍꯥꯏꯗꯨꯅ ꯈꯨꯝꯂꯝꯃꯤ. ꯍꯤꯡꯆꯥꯕꯤꯅ, "ꯐꯩ, ꯁꯦ ꯑꯥꯗ ꯇꯨꯔꯦꯜ ꯑꯁꯤꯒꯤ ꯏꯁꯤꯡ ꯑꯗꯣ ꯏꯆꯦꯜ ꯍꯪꯒꯠꯅ ꯁꯣꯛꯂꯛꯎ" ꯍꯥꯏꯗꯨꯅ ꯀꯣꯜ ꯑꯃ ꯄꯤꯔꯒ ꯏꯁꯤꯡ ꯁꯣꯛꯄ ꯊꯥꯈ꯭ꯔꯦ. ꯊꯥꯖ ꯃꯥꯟꯕꯅ ꯏꯁꯤꯡꯗ ꯏꯆꯦꯜ ꯍꯟꯊꯅ ꯁꯣꯛꯄ ꯎꯕꯗ, "ꯀꯔꯤꯅꯣ ꯂꯥꯜꯂꯦ, ꯏꯆꯦꯜ ꯍꯪꯒꯠꯅ ꯁꯣꯛꯎ ꯍꯥꯏꯔꯒ" ꯍꯥꯏꯅ ꯂꯥꯎꯔꯛꯏ. ꯊꯥꯖ ꯃꯥꯟꯕꯅ, "ꯈꯪꯖꯗꯗꯨꯅ ꯇꯧꯕꯅꯤ, ꯋꯥꯔꯧꯕꯤꯅꯨ" ꯍꯥꯏꯅ ꯈꯨꯝꯂꯝꯃꯤ. ꯍꯤꯡꯆꯥꯕꯤ ꯑꯗꯣ ꯃꯁꯥꯗꯣ ꯈꯔ ꯁꯣꯟꯊꯔꯛꯂꯦ. ꯑꯃꯨꯛꯁꯨ ꯂꯥꯇꯣꯜ ꯑꯃ ꯍꯪꯒꯠꯅ ꯍꯦꯛꯎ ꯍꯥꯏꯕꯗ ꯍꯟꯊꯅ ꯍꯦꯛꯇꯃꯛ ꯃꯍꯦꯛꯂꯝꯃꯤ. ꯍꯤꯡꯆꯥꯕꯤꯒꯤ ꯃꯁꯥꯗꯣ ꯑꯃꯨꯛꯀ ꯍꯦꯟꯅ ꯁꯣꯟꯊꯔꯛꯂꯦ. ꯍꯤꯡꯆꯥꯕꯤ ꯑꯗꯣ ꯁꯥꯎꯕꯅꯁꯨ ꯂꯣꯏꯔꯦ. ꯍꯤꯡꯆꯥꯕꯤꯅ ꯑꯃꯨꯛꯁꯨ ꯍꯥꯏꯔꯛꯂꯝꯃꯤ, "ꯃꯩ ꯑꯗꯣ 8ꯂꯛ ꯍꯟꯅ ꯌꯦꯠꯂꯣꯏꯅꯅ ꯀꯣꯏꯌꯨꯀꯣ" ꯍꯥꯏꯕꯗ ꯊꯥꯖ ꯃꯥꯟꯕꯅ ꯌꯦꯠꯂꯣꯏꯅꯅ ꯀꯣꯏꯕꯒꯤ ꯃꯍꯨꯠꯇ ꯑꯣꯏꯅꯅ 8ꯂꯛ ꯀꯣꯏꯕꯗꯒꯤ ꯍꯤꯡꯆꯥꯕꯤ ꯑꯗꯣ ꯃꯍꯥꯛꯀꯤ ꯁꯤꯅꯅꯕꯒꯤ ꯃꯟꯇ꯭ꯔ ꯑꯣꯏꯔꯝꯗꯨꯅ ꯂꯥꯎ ꯈꯣꯡꯂꯗꯨꯅ ꯈꯔꯇ ꯄꯤꯛꯁꯤꯜꯂꯛꯇꯨꯅ ꯈꯨꯗꯛ ꯑꯗꯨꯗ ꯂꯩꯃꯥꯏꯊꯛꯇ ꯂꯣꯡꯅ ꯕꯣꯝ ꯂꯥꯎꯅ ꯍꯥꯏꯊꯗꯨꯅ ꯇꯨꯈ꯭ꯔꯦ. ꯊꯥꯖ ꯃꯥꯟꯕꯅ ꯍꯤꯡꯆꯥꯕꯤ ꯑꯗꯣ ꯈꯥꯡꯒꯤ ꯊꯥꯎ ꯑꯁꯥꯕ ꯑꯗꯨꯗ ꯖꯣꯝ ꯂꯥꯎꯅ ꯂꯪꯊꯔꯝꯂꯒ ꯁꯒꯣꯜ ꯇꯣꯡꯗꯨꯅ ꯍꯥꯟꯅꯒꯤ ꯂꯝꯕꯤ ꯑꯗꯣꯝꯗ ꯑꯃꯨꯛ ꯍꯜꯂꯛꯂꯦ. ꯂꯝꯕꯤꯗ ꯂꯝꯈꯜ ꯂꯥꯏꯔꯦꯝꯕꯤ ꯑꯃꯨꯛꯁꯨ ꯑꯣꯛꯅꯔꯦ. ꯍꯤꯡꯆꯥꯕꯤ ꯍꯜꯂꯝꯂꯦ ꯇꯥꯕꯗ, "ꯑꯗꯨꯗꯤ ꯅꯔꯥꯜ ꯈꯔ ꯂꯩꯔꯦ, ꯃꯗꯣ ꯀꯣꯛꯅꯅꯕ ꯃꯇꯝ ꯈꯔꯗꯪ ꯒꯗꯥ ꯃꯎꯟ ꯎꯞꯇꯨꯅ ꯌꯥꯎ ꯁꯦꯜꯂꯨ, ꯆꯠꯂꯨ,
ताकपीरक्ले लमखल लाइरेंबीगी याथंग मतुंग इना थाजा मानबना गदा मौल उपतुना खुंगंग लाना लाक्ले माना असुम लाकपदा याव यामना लोइबा इमुंग अमा थेंगनरदुना याव खरा सेंदुना लैजगे हाइदुना याव सेंबा ओइना इमुंग अदुदा लैरे तंजा असिदा लैबाक अदुगी निंगथौना मागी मचानुपी अतोनबी मसक ख्वाइदगी थीबी मपाना ख्वाइदगी ताथीना तौबी अदुगी दमक्ता मसक ख्वाइदगी थीबा बोर अमा मिनाई थादुना थीहल्लरे मिनाई सिंग अदुना गदा मौल उप्पा याव सेंबदो थेंगनदुना ख्वाइदगी थीबा मीनी हाइदुना फादुना निंगथौगी मनाक्ता पुख्रे निंगथौना मचानुपी अतोनबी सक्थीबी ख्वाइदगी ताथीना तौबी अदुबु गदा मौल उप्पा सक्थीबा नुपा अदुदा लुहोंगबीरे असुमना मखोय अनी यामना वाना खांगपोक संग अमदा लैमिनारम्मी नोंगमा निंगथौना मचानुपी मयाम कौरगा मखोय मखोयगी नुपासिंगबु मखोयगी थंगनबदा लैरिबा उमंग अदुदा लैबा सासिंगी मना कक्तुना पुरक्कदबनी मसिंग ख्वाइदगी हेना यामना पुरक्पा ngamba mahak ado laibak tangkhai amagi mapu oihangani ningthaubu ख्वाइदगी हेना नुंगसिबनी हाइना लौगनी हाइना ताकपीरे मसे अतैदी हराव हराव हनखी सक्थीबी अतोंबी अदुदी अवाबो वखलगा लोइनना मयुमदा हलखी मवा गदा मौल उप्पा अदुदा वरोल पुम्नमक तमले गदा मौल उप्पना करीमता वारुगनु नुंगाइना पोथौ अइना पुम्नमक फनबा सिनगनी हाइदुना मागी नुपी अदुबु थेमजिल्ले गदा मौल उप्पना मागी सगोलने थांगने अनियदो थबक पांगथोकलुनबा थाख्रे मिकुप अमगी मनुंगदा मखोयगी उमंग अदुदा लैरिबा सा पुम्नमक्की मना अनि अनि कक्तुना पुरक्लगा निंगथौगी मफमदा यौहनख्रे निंगथौ अदो पेनबगी ngमखै लैखिद्रे अतै ममाकसिंग अदुदी सा अमतगी मना कक्पा फंग्रे हाइदुना पाउ हंगलरे निंगथौना गदा उप्पा ममाकता मागी लेबाक तंखाय अमा पीदुना अनि सुबा निंगथौगुम नुंगाइना पालहनखी ममाक अदो मागी गदा मौल उप्पगी मतम अदुसु लोइरदुना मराल पुंबा कोक्ले असुमना थाजा मानबना नुंगाइदुना लैरिङै मतम असिदा लमखल लाइरेंबीना खलमी अंगांग असि अइगी तौबिमल काउरिसे अइबु नोंगमा फाउबा निंगसिंगलक्त्रे अदुना माबु खर लाक्नबा ताई नोंगमा थाजा मानबना सगोल थौदुना उमंग अमगी मयादा असुम चलिङैदा लंबीदा फिंगौ सांग्रोंग साना थारंबा थेंगनरे माना कुमथदुना खुरुंबदा लमखल लाइरेंबी अदो सक्तम ओइना सोंगथोरक्ले मखोय अनी नमना सी हाइदुना नमनरे ममैथंगदा लमखन्ना ngमदुना थाजा मानबबु मक्रांग सेगाइरगा पौदुना थामले लंबी असिमक्तदा थाजा मानबगी मयाम नुमित मानबना मनाउगी खोंगुल लिरक्पदा तौरमलिबु मतौ अदो उरे ममैथंगदा मनाउनी हाइबा खंगलदुना सीरबा मनाउगी दमक्ता तेंथाना ओइदुना लैरम्मी तंजा असिदा लमखल लाइरेंबी थोरक्ले लमखन्ना हाइरई हे नुमित मानबा ननाओसे तौबिमल खंगदे अदुना खर वारक्पनी असि हाइरगा थाजा मानबबु हानगी मतौगुमना अमुक हिंगलहल्ले लमखल लाइरेंबीबु खुरुमजरगा मचिन मनाउ अनियदो थाजा मानबगी मकु निंगथौगी मनाक्ता लाक्ले अदुगा वारी वाखोंग पुम्नमक मकु निंगथौदा हंगतचरे निंगथौ अदो हराउबगी ngमखै लैखिदे अवंग अवुन निंगथीना पुरदुना राज कैन्यागा लोइनना थाजा मानबा नुमित मानबा मचिन मनाउ मरैबाक्ता हलक्ले अहल ओइरबा मचा काइनबगी मैसा लांगलुरबा निंगथौ अदो ममैथंगदा मचा अनीगा लोइनना नुंगाइना पानखिरामी तौबिमल खंगदबा हाइबसी ख्वाइदगी फत्तबा लमचतनी थाजा मानबना तौबिमल खंगलुदबदगी लमखलगी मफमदगी अवाबा मतम खरा नंगखी।